ꯑꯥꯀꯥꯁꯕꯥꯅꯤ ꯏꯝꯐꯥꯜ, ꯋꯥꯍꯦꯡꯕꯝ ꯋꯥꯁꯤꯡꯇꯟꯅ ꯄꯥꯎ ꯄꯥꯖꯔꯤ꯫ ꯄ꯭ꯔꯙꯥꯟ ꯃꯟꯇ꯭ꯔꯤ ꯅꯔꯦꯟꯗ꯭ꯔ ꯃꯣꯗꯤꯅ ꯍꯥꯏꯔꯤ, ꯗꯕꯜ ꯏꯟꯖꯤꯟ ꯁꯔꯀꯥꯔꯅ ꯎꯠꯇꯔꯥꯈꯟꯗꯕꯨ ꯆꯥꯎꯈꯠꯄꯒꯤ ꯑꯅꯧꯕ ꯊꯥꯛ ꯑꯃꯗ ꯄꯨꯈꯠꯅꯕ ꯍꯣꯠꯅꯔꯤ꯫ ꯗꯦꯔꯥꯗꯨꯟꯗ ꯄꯥꯡꯊꯣꯛꯄ ꯎꯠꯇꯔꯥꯈꯟꯗ ꯔꯥꯖ꯭ꯌ ꯁꯦꯝꯈꯤꯕꯒꯤ ꯁꯤꯜꯚꯔ ꯖꯨꯕꯤꯂꯤ ꯄꯥꯂꯟ ꯊꯧꯔꯝꯗ ꯋꯥ ꯉꯥꯡꯕꯗ ꯄ꯭ꯔꯙꯥꯟ ꯃꯟꯇ꯭ꯔꯤꯅ ꯍꯥꯏ, ꯔꯥꯖ꯭ꯌ ꯑꯗꯨꯒꯤ ꯍꯧꯖꯤꯛ ꯐꯥꯎꯕꯗ ꯃꯄꯨꯡ ꯐꯥꯅ ꯄꯨꯊꯣꯛꯄ ꯉꯝꯗ꯭ꯔꯤꯕ ꯃꯆꯥꯛ ꯃꯊꯨꯝꯁꯤꯡ ꯅꯤꯡꯊꯤꯅ ꯄꯨꯊꯣꯛꯅꯕ ꯍꯣꯠꯅꯕꯗ ꯑꯀꯟꯕ ꯃꯤꯠꯌꯦꯡ ꯆꯪꯕꯒꯤ ꯇꯉꯥꯏꯐꯗꯕ ꯂꯩ꯫ ꯎꯠꯇꯔꯥꯈꯟꯗ ꯂꯝꯕꯤ ꯊꯣꯡ ꯅꯤꯡꯊꯤꯅ ꯁꯦꯝꯒꯠꯅꯕ ꯁꯔꯀꯥꯔꯅ ꯑꯀꯟꯕ ꯃꯤꯠꯌꯦꯡ ꯆꯪꯂꯤ ꯍꯥꯏꯅꯁꯨ ꯃꯍꯥꯛꯅ ꯃꯈꯥ ꯇꯥꯈꯤ꯫ ꯁ꯭ꯔꯤ ꯃꯣꯗꯤꯅ ꯊꯧꯔꯝ ꯑꯗꯨꯗ ꯂꯨꯄꯥ ꯀꯣꯇꯤ 8,000 ꯍꯦꯟꯕꯒꯤ ꯇꯣꯉꯥꯟ ꯇꯣꯉꯥꯟꯕ ꯆꯥꯎꯈꯠ ꯊꯧꯔꯥꯡꯒꯤ ꯄ꯭ꯔꯣꯖꯦꯛꯁꯤꯡ ꯈꯔꯒꯤꯅ ꯖꯇ꯭ꯔꯥ ꯍꯨꯟꯈꯤ, ꯑꯗꯨꯒ ꯈꯔꯅ ꯁꯪꯒꯥꯈꯤ꯫ ꯄ꯭ꯔꯣꯖꯦꯛꯁꯤꯡ ꯑꯗꯨꯒꯤ ꯃꯅꯨꯡꯗ ꯊꯛꯅꯕ ꯏꯁꯤꯡ ꯐꯪꯍꯟꯕ, ꯏꯊꯩ ꯂꯧꯈꯣꯡ, ꯏꯅꯔꯖꯤ, ꯇꯦꯛꯅꯤꯀꯦꯜ ꯑꯦꯗꯨꯀꯦꯁꯟ, ꯁꯣꯍꯣꯔꯒꯤ ꯂꯝ ꯆꯥꯎꯈꯠꯍꯟꯕ, ꯁꯥꯟꯅ ꯈꯣꯠꯅꯕ ꯑꯃꯗꯤ ꯁ꯭ꯀꯤꯜ ꯗꯤꯕꯂꯞꯃꯦꯟꯠꯅꯆꯤꯡꯕ ꯃꯔꯨꯑꯣꯏꯕ ꯂꯝ ꯀꯌꯥ ꯌꯥꯎꯔꯤ꯫ ꯄ꯭ꯔꯙꯥꯟ ꯃꯟꯇ꯭ꯔꯤ ꯐꯁꯜ ꯕꯤꯃꯥ ꯌꯣꯖꯅꯥꯒꯤ ꯃꯈꯥꯗ ꯁ꯭ꯔꯤ ꯃꯣꯗꯤꯅ ꯂꯧꯃꯤ 28,000 ꯍꯦꯟꯕꯒꯤ ꯕꯦꯡꯛ ꯑꯦꯀꯥꯎꯟꯠꯁꯤꯡꯒꯤ ꯈꯨꯠꯊꯥꯡꯗ ꯁꯦꯜꯁꯨ ꯍꯥꯞꯆꯤꯟꯈꯤ꯫ ꯊꯧꯔꯝ ꯑꯗꯨꯗ ꯃꯔꯤ ꯂꯩꯅꯅ ꯄ꯭ꯔꯙꯥꯟ ꯃꯟꯇ꯭ꯔꯤꯅ ꯀꯣꯃꯦꯃꯣꯔꯦꯇꯤꯚ ꯄꯣꯁꯇꯦꯖ ꯁ꯭ꯇꯥꯝꯞ ꯑꯃꯁꯨ ꯄꯨꯊꯣꯛꯈꯤ꯫ ꯔꯥꯁꯇ꯭ꯔꯄꯇꯤ ꯗ꯭ꯔꯧꯄꯗꯤ ꯃꯨꯔꯃꯨ, ꯒ꯭ꯔꯤꯍ ꯃꯟꯇ꯭ꯔꯤ ꯑꯃꯤꯠ ꯁꯥꯍ, ꯉꯥꯛꯁꯦꯜ ꯃꯟꯇ꯭ꯔꯤ ꯔꯥꯖꯅꯥꯊ ꯁꯤꯡ, ꯍꯛꯁꯦꯜ ꯃꯟꯇ꯭ꯔꯤ JP ꯅꯗ꯭ꯗꯥ ꯑꯃꯗꯤ ꯑꯇꯩ ꯃꯟꯇ꯭ꯔꯤ ꯀꯌꯥꯅꯁꯨ ꯎꯠꯇꯔꯥꯈꯟꯗꯒꯤ ꯁꯤꯜꯚꯔ ꯖꯨꯕꯤꯂꯤ ꯄꯥꯂꯟ ꯊꯧꯔꯝꯒ ꯃꯔꯤ ꯂꯩꯅꯅ ꯌꯥꯏꯐ ꯄꯥꯎꯖꯦꯜ ꯄꯤꯔꯤ꯫ ꯕꯤꯍꯥꯔ ꯕꯤꯙꯥꯟ ꯁꯚꯥꯒꯤ ꯑꯅꯤꯁꯨꯕ ꯑꯃꯗꯤ ꯑꯔꯣꯏꯕ ꯇꯥꯡꯀꯛꯀꯤ ꯃꯤꯈꯜꯒꯤ ꯚꯣꯠ ꯈꯣꯝꯕ ꯂꯣꯏꯁꯤꯟꯈ꯭ꯔꯦ꯫ ꯇꯥꯡꯀꯛ ꯑꯁꯤꯗ ꯔꯥꯖ꯭ꯌ ꯑꯗꯨꯒꯤ ꯖꯤꯂꯥ 20ꯒꯤ ꯕꯤꯙꯥꯟ ꯁꯚꯥ ꯀꯦꯟꯗ꯭ꯔ 122ꯗ ꯂꯥꯛꯂꯤꯕ ꯂꯩꯕꯥꯛꯄꯣꯛꯄ ꯅꯨꯃꯤꯠꯇ ꯚꯣꯠ ꯊꯥꯗꯅꯒꯅꯤ꯫ ꯇꯥꯡꯀꯛ ꯑꯁꯤꯗ ꯚꯣꯇꯔ ꯀꯣꯇꯤ 3 ꯂꯥꯈ 70 ꯍꯦꯟꯕꯅ ꯅꯨꯄꯤ 136 ꯌꯥꯎꯅ ꯄꯨꯟꯅ ꯃꯤꯔꯦꯞ 1,302ꯒꯤ ꯃꯔꯥꯏꯕꯛ ꯂꯦꯞꯀꯅꯤ꯫ ꯔꯥꯖ꯭ꯌ ꯕꯤꯙꯥꯟ ꯁꯚꯥꯒꯤ ꯑꯍꯥꯟꯕ ꯇꯥꯡꯀꯛꯀꯤ ꯃꯤꯈꯜ ꯅꯕꯦꯝꯕꯔ 6ꯇ ꯕꯤꯙꯥꯟ ꯁꯚꯥ ꯀꯦꯟꯗ꯭ꯔ 121ꯗ ꯚꯣꯠ ꯊꯥꯗꯅꯈꯤ꯫ ꯚꯣꯠ ꯃꯁꯤꯡ ꯊꯥ ꯑꯁꯤꯒꯤ 14ꯗ ꯊꯤꯒꯅꯤ꯫ ꯔꯥꯁꯇ꯭ꯔꯄꯇꯤ ꯗ꯭ꯔꯧꯄꯗꯤ ꯃꯨꯔꯃꯨꯅ ꯑꯪꯒꯣꯂꯥꯒꯤ ꯔꯥꯁꯇ꯭ꯔꯄꯇꯤ ꯖꯨꯋꯥꯎ ꯂꯣꯔꯦꯟꯀꯣꯒ ꯂꯨꯋꯥꯟꯗꯥꯗ ꯚꯥꯔꯠ ꯑꯃꯁꯨꯡ ꯑꯪꯒꯣꯂꯥ ꯂꯩꯕꯥꯛ ꯑꯅꯤꯒꯤ ꯑꯣꯏꯕ ꯋꯥꯐꯝ ꯀꯌꯥꯒꯤ ꯃꯇꯥꯡꯗ ꯋꯥꯔꯤ ꯁꯥꯟꯅꯈ꯭ꯔꯦ꯫ ꯄ꯭ꯔꯦꯁꯇ ꯊꯥꯗꯣꯔꯛꯄ ꯆꯦꯔꯣꯜ ꯑꯃꯗ ꯔꯥꯁꯇ꯭ꯔꯄꯇꯤꯅ ꯍꯥꯏ, ꯑꯪꯒꯣꯂꯥꯅ ꯅꯤꯡꯇꯝꯕꯒꯤ ꯆꯍꯤ 50 ꯁꯨꯔꯛꯄꯒꯤ ꯊꯧꯔꯝꯗ ꯃꯍꯥꯛꯅ ꯌꯥꯎꯕ ꯐꯪꯕꯗ ꯅꯨꯡꯉꯥꯏꯕ ꯄꯣꯛꯏ꯫ ꯂꯩꯕꯥꯛ ꯑꯅꯤꯅ ꯐꯤꯁꯔꯤꯖ, ꯑꯦꯀ꯭ꯋꯥꯀꯜꯆꯔ, ꯃꯦꯔꯤꯟ ꯔꯤꯁꯣꯔꯁꯦꯁ ꯑꯃꯁꯨꯡ ꯀꯣꯟꯁꯨꯂꯔ ꯃꯦꯇꯔꯅꯆꯤꯡꯕ ꯂꯝꯁꯤꯡꯗ ꯇꯦꯡꯕꯥꯡ ꯄꯤꯅꯅꯕ ꯌꯥꯅ ꯋꯥꯔꯣꯜ ꯑꯅꯤꯁꯨ ꯁꯍꯤ ꯇꯧꯅꯈꯤ꯫ ꯂꯩꯕꯥꯛ ꯑꯅꯤꯒꯤ ꯑꯦꯌꯔ ꯁꯔꯚꯤꯁꯦꯁ ꯑꯦꯒ꯭ꯔꯤꯃꯦꯟꯠ ꯃꯈꯥ ꯇꯥꯅ ꯆꯠꯊꯕ ꯍꯥꯏꯅꯁꯨ ꯌꯥꯅꯈꯤ꯫ ꯑꯪꯒꯣꯂꯥꯒꯤ ꯔꯥꯁꯇ꯭ꯔꯄꯇꯤꯒ ꯋꯥꯔꯤ ꯁꯥꯟꯅꯔꯕ ꯇꯨꯡꯗ ꯁ꯭ꯔꯤꯃꯇꯤ ꯃꯨꯔꯃꯨꯅ ꯍꯥꯏ, ꯂꯩꯕꯥꯛ ꯑꯅꯤꯅ ꯃꯥꯡꯖꯤꯜ ꯊꯥꯅ ꯃꯤꯠꯌꯦꯡ ꯆꯪꯂꯤꯕ ꯂꯝꯁꯤꯡꯗ ꯇꯦꯡꯕꯥꯡ ꯄꯤꯅꯕ ꯍꯦꯟꯒꯠꯍꯟꯕꯒꯤ ꯇꯉꯥꯏ ꯐꯗꯕꯗꯨꯁꯨ ꯋꯥꯔꯤ ꯁꯥꯟꯅꯕ ꯑꯗꯨꯗ ꯐꯣꯡꯗꯣꯛꯅꯈꯤ꯫ ꯃꯍꯥꯛꯅ ꯍꯥꯏ, हम विभिन्न द्विपक्षीय क्षेत्र में तथा इंडिया अफ्रीका फोरम समिट के व्यापक संदर्भ में अपने सहयोग को गहन बनाने के लिए मिलकर काम करना जारी रखेंगे। हमने फिशरीज, एक्वाकल्चर और मेराइन रिसोर्सेज तथा कॉन्सुलर मामले में सहयोग के लिए दो एमओयूज भी संपन्न किए तथा एयर सर्विसेज एग्रीमेंट को आगे बढ़ाने का भी निर्णय लिया। ꯔꯥꯁꯇ꯭ꯔꯤꯌꯥ ꯁ꯭ꯋꯌꯝ ꯁꯦꯋꯛ ꯁꯪꯘ, RSSꯀꯤ ꯁꯔ ꯁꯪꯆꯥꯂꯛ ꯃꯣꯍꯟ ꯚꯒꯋꯠꯅ ꯍꯥꯏꯔꯤ, ꯈꯨꯟꯅꯥꯏꯗ ꯇꯣꯈꯥꯏꯅ ꯇꯥꯅꯕ ꯀꯌꯥ ꯀꯣꯛꯍꯟꯗꯨꯅ ꯅꯨꯡꯁꯤ ꯆꯥꯟꯅꯕ ꯄꯣꯔꯛꯅꯕ ꯑꯥꯎꯠꯔꯤꯆ ꯄ꯭ꯔꯣꯒ꯭ꯔꯥꯝ ꯀꯌꯥ ꯑꯣꯔꯒꯅꯥꯏꯖꯦꯁꯟ ꯑꯁꯤꯅ ꯁꯤꯜꯂꯤ꯫ ꯁꯪꯘ ꯑꯁꯤꯒꯤ ꯆꯍꯤ 100 ꯁꯨꯔꯛꯄꯒꯤ ꯂꯦꯛꯆꯔ ꯁꯦꯔꯤꯖꯒꯤ ꯁꯔꯨꯛ ꯑꯃ ꯑꯣꯏꯅ ꯕꯦꯡꯒꯂꯨꯔꯨꯗ ꯄꯥꯡꯊꯣꯛꯄ ꯊꯧꯔꯝꯗ ꯁ꯭ꯔꯤ ꯚꯒꯋꯠꯅ ꯍꯥꯏ, 1857ꯀꯤ ꯑꯍꯥꯟꯕ ꯅꯤꯡꯇꯝ ꯂꯥꯟꯒꯤ ꯃꯇꯝꯗ ꯍꯤꯟꯗꯨ ꯑꯃꯁꯨꯡ ꯃꯨꯁꯂꯤꯝ ꯑꯅꯤꯃꯛꯅ ꯕ꯭ꯔꯤꯇꯤꯁꯀꯤ ꯃꯈꯨꯠꯇꯒꯤ ꯅꯤꯡꯇꯝꯅꯕꯒꯤꯗꯃꯛ ꯄꯨꯟꯅ ꯂꯥꯟꯊꯦꯡꯃꯤꯟꯅꯈꯤ꯫ ꯃꯍꯥꯛꯅ ꯍꯥꯏ, ꯁꯗꯚꯥꯕꯅꯥ ꯀꯥꯔꯤꯌꯥꯒꯤ ꯁꯔꯨꯛ ꯑꯃ ꯑꯣꯏꯅ ꯕ꯭ꯂꯣꯛꯀꯤ ꯊꯥꯛꯇ ꯂꯨꯆꯤꯡꯕ ꯀꯥꯡꯂꯨꯞ ꯀꯌꯥꯒꯤ ꯂꯨꯆꯤꯡꯕꯁꯤꯡ ꯑꯃꯁꯨꯡ ꯙꯔꯃꯒꯤ ꯃꯀꯣꯛꯁꯤꯡꯒ RSSꯀ ꯋꯥꯔꯤ ꯁꯥꯟꯅꯒꯅꯤ꯫ ꯏꯟꯗꯤꯌꯟ ꯑꯦꯌꯔ ꯐꯣꯔꯁꯀꯤ 93ꯁꯨꯕ ꯑꯦꯅꯤꯚꯔꯁꯔꯤꯒ ꯃꯔꯤ ꯂꯩꯅꯅ ꯉꯁꯤ ꯒꯧꯍꯥꯇꯤꯗ ꯕ꯭ꯔꯍꯃꯄꯨꯇ꯭ꯔ ꯇꯨꯔꯦꯜꯒꯤ ꯃꯊꯛꯇ ꯒ꯭ꯔꯥꯟ ꯐ꯭ꯂꯥꯏ ꯄꯥꯁ ꯑꯃ ꯄꯥꯡꯊꯣꯛꯈ꯭ꯔꯦ꯫ ꯏꯍꯥꯟ ꯍꯥꯟꯕ ꯑꯣꯏꯅ ꯄꯥꯡꯊꯣꯛꯄ ꯃꯄꯨꯡ ꯐꯥꯔꯕ ꯑꯦꯌꯔ ꯁꯣ ꯑꯗꯨꯗ ꯏꯟꯗꯤꯌꯟ ꯑꯦꯌꯔ ꯐꯣꯔꯁꯅ ꯕ꯭ꯔꯍꯃꯄꯨꯇ꯭ꯔ ꯇꯨꯔꯦꯜꯒꯤ ꯂꯆꯤꯠ ꯘꯥꯠꯇ ꯑꯦꯌꯔꯀ꯭ꯔꯥꯐ ꯑꯃꯗꯤ ꯍꯦꯂꯤꯀꯣꯞꯇꯔ 75 ꯍꯦꯟꯕꯅ ꯇꯣꯉꯥꯟ ꯇꯣꯉꯥꯟꯕ ꯐꯣꯔꯃꯦꯁꯟ 25 ꯍꯦꯟꯅ ꯄꯥꯡꯊꯣꯛꯈꯤ꯫ ꯊꯧꯔꯝ ꯑꯗꯨꯗ ꯑꯁꯥꯝꯒꯤ ꯔꯥꯖ꯭ꯌꯄꯥꯜ ꯂꯛꯁꯃꯟ ꯄ꯭ꯔꯁꯥꯗ ꯑꯆꯥꯔꯌ, ꯃꯨꯈ꯭ꯌ ꯃꯟꯇ꯭ꯔꯤ ꯍꯤꯃꯟꯇ ꯕꯤꯁ꯭ꯋꯥ ꯁꯔꯃ ꯑꯃꯁꯨꯡ ꯑꯦꯌꯔ ꯆꯤꯐ ꯃꯥꯔꯁꯦꯜ ꯑꯃꯔꯄ꯭ꯔꯤꯠ ꯁꯤꯡꯁꯨ ꯌꯥꯎꯈꯤ꯫ ꯀꯦꯟꯗ꯭ꯔꯒꯤ ꯑꯦꯒ꯭ꯔꯤꯀꯜꯆꯔ ꯑꯃꯁꯨꯡ ꯐꯥꯔꯃꯔ ꯋꯦꯜꯐꯤꯌꯔ ꯃꯟꯇ꯭ꯔꯤ ꯁꯤꯕꯔꯥꯖ ꯁꯤꯡ ꯆꯧꯍꯥꯟ ꯍꯌꯦꯡ ꯎꯔꯤꯁ꯭ꯌꯥꯗ ꯄꯥꯡꯊꯣꯛꯀꯗꯕ ꯂꯧꯃꯤꯁꯤꯡꯒꯤ ꯇꯣꯉꯥꯟ ꯇꯣꯉꯥꯟꯕ ꯆꯥꯎꯈꯠ ꯊꯧꯔꯥꯡꯒꯤ ꯊꯧꯔꯝꯁꯤꯡꯗ ꯁꯔꯨꯛ ꯌꯥꯒꯅꯤ꯫ ꯄꯥꯎ ꯂꯣꯏꯖꯔꯦ꯫